ꯑꯩꯒꯤ ꯔꯥꯏꯠ ꯐꯣꯔꯑꯥꯔꯝꯗ ꯆꯍꯤ ꯈꯔ ꯃꯃꯥꯡꯗ ꯁꯝꯕ꯭ꯔꯨ ꯑꯅꯧꯕ ꯑꯃ ꯊꯨꯡꯉꯛꯄꯅꯤ ꯍꯥꯟꯅ ꯂꯩꯔꯝꯗꯦ ꯑꯁꯤꯁꯦ ꯁꯣ ꯑꯁꯤꯁꯦ ꯅꯧꯅꯁꯨ ꯊꯨꯡꯉꯛꯄꯒꯤ ꯁꯦꯞꯁꯤꯁꯨ ꯄꯨꯔꯥ ꯔꯥꯎꯟ ꯑꯣꯏꯗꯕꯒꯤ ꯃꯆꯨꯁꯨ ꯄꯨꯔꯥ ꯕ꯭ꯂꯦꯛ ꯑꯣꯏꯗꯕꯒꯤ ꯍꯦꯛ ꯌꯦꯡꯕꯗ ꯏꯆꯝ ꯆꯝꯕ ꯁꯝꯕ꯭ꯔꯨꯁꯨ ꯍꯦꯛ ꯑꯣꯏꯔꯝꯗ꯭ꯔꯒꯗꯤ ꯍꯥꯏꯅ ꯁꯨꯝ ꯏꯁꯥꯗ ꯆꯤꯡꯅꯕ ꯑꯃ ꯂꯩꯕꯒꯤ ꯂꯧꯊꯣꯛꯍꯟꯕꯅꯤ ꯂꯧꯊꯣꯛꯄꯒꯤ ꯄ꯭ꯔꯣꯁꯦꯁꯁꯦ ꯌꯥꯝ ꯁꯤꯝꯄꯜ ꯑꯣꯏ ꯂꯣꯀꯦꯜ ꯑꯦꯅꯦꯁꯊꯦꯇꯤꯛ ꯍꯤꯗꯥꯛ ꯑꯃ ꯀꯥꯞꯄꯅꯤ ꯃꯐꯝꯁꯦ ꯄꯪꯊꯔꯅꯤ ꯕ꯭ꯂꯦꯗꯅ ꯂꯦꯜꯂꯒ ꯂꯧꯊꯣꯛꯈ꯭ꯔꯅꯤ ꯑꯦꯟड ꯁ꯭ꯇꯤꯆ ꯇꯧꯔꯅꯤ ꯁꯣ ꯁꯝꯕ꯭ꯔꯨ ꯂꯧꯊꯣꯛꯄꯒꯤ ꯃꯔꯝꯁꯦ ꯑꯥꯏꯗꯔ ꯀꯣꯁꯃꯦꯇꯤꯛ ꯔꯤꯖꯟ ꯑꯃ ꯑꯣꯏꯕ ꯌꯥꯏ ꯈꯖꯥꯏꯗ ꯊꯨꯡꯉꯦ ꯂꯥꯏꯕꯛꯇ ꯊꯨꯡꯉꯦ ꯈꯗꯥꯡꯗ ꯊꯨꯡꯉꯦ ꯌꯦꯡꯕꯗ ꯐꯖꯗꯦ ꯍꯩꯅꯗꯦ ꯍꯥꯏꯅ ꯂꯧꯊꯣꯛꯄ ꯑꯃ ꯍꯩꯅꯗꯦ ꯍꯥꯏꯅ ꯂꯧꯊꯣꯛꯄꯗꯨꯗꯤ ꯄꯤꯛꯅ ꯁꯝꯕ꯭ꯔꯨꯗꯨꯒꯤ ꯖꯁ ꯑꯔꯥꯎꯟꯗ ꯌꯥꯝ ꯄꯤꯛꯅ ꯂꯦꯜꯂꯒ ꯂꯧꯊꯣꯛꯄ ꯌꯥꯏ ꯑꯩꯒꯤ ꯀꯦꯁꯇꯗꯤ ꯈꯤꯇꯪ ꯆꯥꯎꯅ ꯂꯦꯜꯂꯤꯁꯦ ꯑꯁꯤꯁꯦ ꯑꯇꯣꯞꯄ ꯂꯩꯅꯥ ꯑꯣꯏꯔꯝꯃꯗꯤ ꯍꯥꯏꯅ ꯑꯩꯉꯣꯟꯗ ꯅꯨꯡꯉꯥꯏꯇꯕ ꯍꯩꯅꯗꯕ ꯑꯃ ꯑꯣꯏꯕꯒꯤ ꯁꯦꯡꯅ ꯂꯧꯊꯣꯛꯅꯤꯡꯕꯒꯤ ꯆꯥꯎꯅ ꯂꯧꯊꯣꯛꯄꯤꯔꯤꯅꯦ ꯑꯁꯤꯁꯦ ꯁꯨꯃꯥꯏꯅ ꯈꯤꯇꯪ ꯆꯥꯎꯅ ꯂꯧꯊꯣꯛꯄꯗ ꯑꯩꯉꯣꯟꯗ ꯀꯩꯁꯨ ꯑꯀꯥꯏꯕ ꯂꯩꯇꯦ ꯕꯤꯀꯣꯁ ꯑꯁꯤꯁꯦ ꯑꯩꯒꯤ ꯈꯨꯠꯀꯤ ꯃꯅꯤꯡꯗꯅꯤ ꯐꯣꯔꯑꯥꯔꯝꯒꯤ ꯃꯅꯤꯡꯗꯅꯤ ꯀꯣꯁꯃꯦꯇꯤꯛ ꯑꯦꯔꯤꯌꯥꯁꯨ ꯅꯠꯇꯦ ꯌꯥꯝ ꯅꯥꯟꯅꯁꯨ ꯐꯣꯠꯄꯤꯒꯅꯤ ꯑꯗꯨꯅ ꯀꯩꯁꯨ ꯗꯥꯛꯁꯨ ꯇꯥꯔꯣꯏ ꯕꯠ ꯀꯩꯒꯨꯝꯕ ꯇꯥꯔꯁꯨ ꯀꯩꯁꯨ ꯃꯦꯇꯔ ꯇꯧꯗꯦ ꯁꯣ ꯃꯦꯟ ꯃꯣꯇꯤꯞꯁꯤꯗꯤ ꯑꯁꯤꯒꯤ ꯑꯃꯨꯕ ꯁ꯭ꯄꯣꯠꯁꯦ ꯁꯝꯕ꯭ꯔꯨ ꯑꯣꯏꯒꯦꯔꯥ ꯑꯇꯣꯞꯄ ꯑꯣꯏꯔꯝꯒꯦꯔꯥ ꯁꯦꯡꯅ ꯂꯧꯊꯣꯛꯈꯤꯕ ꯑꯦꯟ ꯑꯁꯤꯒꯤ ꯀꯟꯁꯔꯟꯁꯦ ꯂꯣꯏꯁꯟꯕ ꯂꯧꯊꯣꯛꯄ ꯀꯥꯟꯗ ꯑꯃꯨꯛ ꯂꯧꯕꯗꯤ ꯂꯧꯊꯣꯛꯈ꯭ꯔꯦ ꯑꯗꯨ ꯀꯟꯐꯥꯔꯝ ꯇꯧꯅꯤꯡꯉꯦ ꯑꯁꯤꯁꯦ ꯁꯝꯕ꯭ꯔꯨꯔꯥ ꯅꯠꯇ꯭ꯔꯒ ꯑꯇꯣꯞꯄ ꯂꯩꯅꯥ ꯍꯧꯔꯝꯃꯤꯕ ꯑꯣꯏꯕ ꯖꯥꯠꯔꯥ ꯍꯥꯏꯗꯣ ꯑꯗꯨꯅ ꯑꯁꯤꯁꯦ ꯕꯥꯏꯑꯣꯞꯁꯤ ꯍꯥꯏꯕ ꯇꯦꯁ ꯑꯃꯒꯤꯁꯨ ꯑꯃꯨꯛ ꯊꯥꯔꯦ ꯑꯗꯨꯒꯤ ꯔꯤꯖꯜꯇꯣ ꯐꯪꯉꯀꯥꯟꯗ ꯀꯟꯐꯥꯔꯝ ꯑꯣꯏꯒꯅꯤ ꯗꯦꯟ ꯑꯁꯤꯁꯦ ꯀꯩꯅꯣ ꯍꯥꯏꯕꯗꯣ ꯁꯝꯕ꯭ꯔꯨꯔꯥ ꯅꯠꯇ꯭ꯔꯒ ꯁ꯭ꯀꯤꯟ ꯀꯦꯟꯁꯔꯒꯤ ꯑꯔꯂꯤ ꯁ꯭ꯇꯦꯖꯀꯨꯝꯕ ꯑꯣꯏꯕ ꯖꯥꯠꯔꯥ ꯍꯥꯏꯕꯗꯣ ꯑꯁꯤꯒꯨꯝꯕ ꯁꯝꯕ꯭ꯔꯨꯁꯦ ꯀꯣꯁꯃꯦꯇꯤꯛ ꯔꯤꯖꯟꯒꯤ ꯄꯤꯛꯅ ꯂꯧꯊꯣꯛꯄ ꯑꯣꯏꯒꯦꯔꯥ ꯁꯨꯃꯥꯏꯅ ꯈꯤꯇꯪ ꯆꯥꯎꯅ ꯂꯧꯊꯣꯛꯄ ꯑꯣꯏꯒꯦꯔꯥ ꯂꯧꯊꯣꯛꯄ ꯂꯣꯏꯔꯒ ꯑꯩꯈꯣꯏꯅ ꯁꯨꯃꯥꯏꯅ ꯁ꯭ꯇꯤꯆ ꯇꯧꯏ ꯕꯣꯗꯤ ꯄꯥꯔꯠꯀꯤ ꯃꯇꯨꯡ ꯏꯟꯅ ꯑꯩꯈꯣꯏꯅ ꯀꯌꯥꯝ ꯊꯤꯛ ꯑꯣꯏꯅ ꯂꯧꯊꯣꯛꯏ ꯀꯌꯥꯝ ꯄꯥꯛꯅ ꯂꯧꯊꯣꯛꯏ ꯑꯗꯨꯒꯤ ꯃꯇꯨꯡ ꯏꯟꯅ ꯑꯩꯈꯣꯏꯅ ꯂꯦꯌꯔ ꯕꯥꯏ ꯂꯦꯌꯔ ꯀ꯭ꯂꯣꯖ ꯇꯧꯕ ꯑꯣꯏꯒꯦꯔꯥ ꯂꯪ ꯃꯆꯥꯅ ꯐꯣꯠꯄ ꯑꯣꯏꯒꯦꯔꯥ ꯈꯤꯇꯪ ꯃꯤꯗꯤꯌꯝ ꯁꯥꯏꯖꯀꯤ ꯂꯪ ꯑꯩꯒꯤꯗ ꯐꯣꯠꯂꯤꯁꯦ ꯁꯨꯃꯥꯏꯅ ꯐꯣꯠꯄ ꯑꯣꯏꯒꯦꯔꯥ ꯁꯣ ꯗꯤꯐ꯭ꯔꯦꯟ ꯋꯦꯁꯇ ꯇꯧꯕ ꯌꯥꯏ ꯁꯝꯕ꯭ꯔꯨ ꯂꯧꯊꯣꯛꯄꯁꯦ ꯑꯩꯈꯣꯏꯒꯤ ꯆꯨꯊꯣꯛꯄ ꯑꯃꯁꯨ ꯂꯩ ꯀꯣꯇ꯭ꯔꯤꯅ ꯆꯨꯊꯣꯛꯄꯁꯤꯗꯤ ꯃꯩ ꯊꯥꯗꯣꯛꯄꯒꯨꯝꯕꯅꯤ ꯑꯗꯨꯃꯥꯏꯅ ꯇꯧꯔꯒꯗꯤ ꯇꯦꯁ ꯊꯥꯕ ꯌꯥꯗꯦ ꯑꯗꯨꯗꯤ ꯀꯣꯁꯃꯦꯇꯤꯛ ꯔꯤꯖꯟꯒꯤꯗꯃꯛꯇ ꯂꯧꯊꯣꯛꯄ ꯌꯥꯝ ꯄꯤꯛꯄ ꯃꯣꯜꯗꯪ ꯔꯤꯀꯃꯦꯟ ꯇꯧꯏ ꯕꯤꯀꯣꯁ ꯆꯨꯊꯣꯛꯏꯕ ꯃꯐꯝꯗꯣ ꯁ꯭ꯀꯤꯟꯗꯣ ꯕꯔꯟ ꯇꯧꯔꯤꯅꯤ ꯍꯣꯜ ꯃꯆꯥ ꯑꯃ ꯂꯩꯍꯧꯒꯅꯤ ꯌꯥꯝ ꯄꯤꯛꯄ ꯅꯠꯇ꯭ꯔꯒꯗꯤ ꯃꯐꯝꯗꯣ ꯁ꯭ꯀꯥꯔ ꯇꯧꯒꯅꯤ ꯌꯥꯝ ꯆꯥꯎꯕ ꯃꯣꯜ ꯑꯃ ꯑꯩꯈꯣꯏꯅ ꯕꯔꯟ ꯇꯧꯊꯣꯛꯑꯗꯤ ꯃꯐꯝꯗꯣ ꯀꯨꯠꯈꯤꯅꯤ ꯑꯣꯏꯁꯜꯂꯛꯄ ꯃꯇꯝꯗ ꯗꯥꯛ ꯇꯥꯒꯅꯤ ꯌꯥꯝ ꯄꯤꯛꯄ ꯑꯣꯏꯔꯒꯗꯤ ꯀꯩꯁꯨ ꯀꯥꯏꯗꯦ ꯃꯦꯇꯔ ꯇꯧꯗꯦ ꯑꯩꯈꯣꯏꯅ ꯎꯔꯤꯡꯒꯨꯝꯕ ꯃꯆꯥ ꯑꯃ ꯃꯦꯠꯂꯨꯔꯁꯨ ꯀꯩꯁꯨ ꯗꯥꯛ ꯇꯥꯗꯦ ꯈꯔ ꯆꯥꯎꯕ ꯑꯣꯏꯔꯒꯗꯤ ꯗꯥꯛ ꯍꯦꯛ ꯇꯥꯏ ꯁꯣ ꯁꯤꯃꯤꯂꯔꯂꯤ ꯀꯣꯇ꯭ꯔꯤꯅ ꯆꯨꯊꯣꯛꯄꯗꯨꯗꯤ ꯀꯣꯁꯃꯦꯇꯤꯛ ꯔꯤꯖꯟꯒꯤꯗꯃꯛꯇ ꯂꯧꯊꯣꯛꯄ ꯃꯣꯜ ꯃꯆꯥꯒꯤꯗꯤ ꯌꯥꯏ ꯇꯦꯁ ꯊꯥꯅꯤꯡꯕ ꯆꯤꯡꯅꯕ ꯈꯣꯠꯊꯣꯛꯑꯒ ꯌꯦꯡꯊꯣꯛꯅꯤꯡꯕ ꯁꯝꯕ꯭ꯔꯨ ꯑꯣꯏꯔꯒꯗꯤ ꯅꯠꯇ꯭ꯔꯒ ꯌꯥꯝ ꯅꯥꯟꯅ ꯑꯣꯏꯁꯜꯍꯟꯅꯤꯡꯕ ꯑꯣꯏꯔꯒꯗꯤ ꯁꯨꯃꯥꯏꯅ ꯑꯦꯛꯁꯔꯁꯥꯏꯁ ꯇꯧꯔꯒ ꯁ꯭ꯇꯤꯆ ꯇꯧꯕꯁꯤꯅ ꯑꯃꯨꯛ ꯕꯦꯁꯠ ꯑꯣꯏ